ꯁꯣꯝꯗꯅ ꯍꯣꯁꯄꯤꯇꯥꯜꯗ ꯁꯨꯔꯒꯤ ꯃꯃꯥ ꯑꯌꯦꯡꯕꯤ, ꯏꯆꯟꯊꯣꯏ ꯑꯃꯗꯤ ꯑꯕꯤ ꯂꯩꯔꯤ꯫ ꯁꯨꯔꯗꯨ ꯃꯁꯥ ꯈꯔ ꯐꯒꯠꯇꯨꯅ ꯇꯨꯝꯂꯤ꯫ ꯃꯌꯥꯝꯁꯨ ꯁꯨꯔꯕꯨ ꯍꯧꯒꯠꯂꯛꯄ ꯉꯥꯏꯔꯤ꯫ ꯑꯕꯤꯁꯨ ꯆꯥꯅꯕ ꯈꯔ ꯂꯧꯔꯨꯒꯦ ꯍꯥꯏꯗꯨꯅ ꯆꯠꯈ꯭ꯔꯦ꯫ ꯀꯔꯣꯝꯗꯒꯤꯅꯣ ꯈꯪꯍꯧꯗꯦ, ꯏꯅꯨꯡꯉꯥꯟꯕꯤ ꯁꯨꯔꯒꯤ ꯕꯦꯗ ꯇꯝꯅ ꯆꯦꯟꯁꯤꯜꯂꯛꯏ꯫ ꯂꯩꯔꯤꯕ ꯃꯌꯥꯝꯗꯨ ꯀꯔꯤꯁꯨ ꯎꯗꯅ ꯃꯍꯥꯛ ꯃꯈꯣꯟ ꯊꯣꯛꯅ ꯀꯞꯄ ꯍꯧꯔꯛꯑꯦ꯫ ꯏꯅꯨꯡꯉꯥꯟꯕꯤꯒꯤ ꯁꯛꯐꯝ ꯀꯥꯏꯔꯕ ꯑꯗꯨꯒ ꯃꯥꯅ ꯇꯧꯔꯛꯂꯤꯕ ꯃꯑꯣꯡꯗꯨꯗ ꯃꯌꯥꯝꯗꯨ ꯅꯨꯡꯉꯥꯏꯇꯕꯗꯤ ꯂꯥꯏꯔꯗꯅ ꯅꯣꯛꯅꯤꯡꯕ ꯄꯣꯛꯍꯜꯂꯦ꯫ ꯏꯆꯟꯊꯣꯏ ꯃꯆꯤꯟ ꯃꯦꯟꯁꯤꯟꯗꯨꯅ ꯅꯣꯛꯄ ꯍꯧꯔꯛꯏ꯫ ꯏꯅꯨꯡꯉꯥꯟꯕꯤꯅ ꯏꯆꯟꯊꯣꯏꯒ ꯑꯌꯤꯡꯕꯤꯒꯅ ꯐꯝꯂꯤꯕ ꯁꯣꯐꯥ ꯑꯗꯨꯗ ꯑꯣꯟꯁꯤꯟꯗꯨꯅ ꯀꯞ ꯀꯞꯇꯨꯅ ꯍꯥꯏꯔꯛꯏ, "ꯃꯃꯥ, ꯏꯆꯟ, ꯇꯨ, ꯁꯨꯔꯁꯦ ꯑꯩꯅ ꯀꯧꯕ ꯇꯥꯗ꯭ꯔꯦ, ꯃꯥ ꯈꯨꯝꯃꯔꯣꯏꯗ꯭ꯔꯣ?" ꯑꯌꯤꯡꯕꯤ ꯏꯅꯨꯡꯉꯥꯟꯕꯤꯕꯨ ꯊꯦꯝꯖꯤꯟ ꯋꯥꯍꯩ ꯑꯣꯏꯅ ꯍꯥꯏꯔꯛꯏ, "ꯏꯕꯦꯝꯃ, ꯈꯨꯝꯃꯔꯣꯏꯌꯦ ꯏꯆꯥꯁꯦ" ꯍꯥꯏꯔꯒ ꯋꯥ ꯃꯈꯥ ꯇꯥꯒꯦ ꯇꯧꯕꯅꯤ, ꯑꯗꯨꯕꯨ ꯅꯪꯗ꯭ꯔꯦ꯫ ꯏꯅꯨꯡꯉꯥꯟꯕꯤ ꯑꯃꯨꯛ ꯍꯦꯟꯅ ꯀꯞꯄ ꯍꯧꯔꯛꯏ꯫ ꯏꯅꯨꯡꯉꯥꯟꯕꯤ ꯁꯨꯔꯗ ꯑꯃꯨꯛ ꯑꯣꯟꯁꯤꯟꯗꯨꯅ ꯀꯞꯇꯨꯅ ꯍꯥꯏꯔꯛꯏ, "ꯁꯨꯔ, ꯅꯪ ꯑꯩꯅ ꯀꯧꯕ ꯈꯨꯝꯃꯔꯣꯏꯗ꯭ꯔꯣ? ꯍꯧꯒꯠꯂꯣ, ꯈꯨꯝꯃꯣꯁꯦ꯫" ꯑꯌꯤꯡꯕꯤ ꯐꯝꯃꯝꯕꯗꯒꯤ ꯍꯧꯒꯠꯂꯛꯏ, ꯑꯗꯨꯒ ꯏꯅꯨꯡꯉꯥꯟꯕꯤꯒꯤ ꯃꯅꯥꯛꯇ ꯆꯪꯁꯤꯜꯂꯛꯏ꯫ ꯏꯅꯨꯡꯉꯥꯟꯕꯤꯒꯤ ꯂꯦꯡꯖꯨꯝꯗ ꯊꯥꯔꯗꯨꯅ ꯍꯥꯏꯔꯛꯏ, "ꯏꯕꯦꯝꯃ, ꯃꯥꯗꯤ ꯉꯁꯥꯏꯅ ꯍꯧꯒꯠꯂꯕꯅꯤꯅꯦ꯫" ꯋꯥꯍꯩꯗꯨ ꯇꯥꯕꯗ ꯏꯆꯟꯊꯣꯏ ꯍꯧꯅ ꯅꯣꯛꯈꯤꯕ ꯈꯪꯍꯧꯗꯦ꯫ ꯏꯅꯨꯡꯉꯥꯟꯕꯤ ꯀꯞꯂꯝꯕꯗꯒꯤ ꯁꯠ ꯂꯦꯞꯄꯤ꯫ ꯑꯗꯨꯒ ꯏꯀꯥꯏꯔꯗꯨꯅ ꯃꯃꯥꯏ ꯑꯗꯨ ꯃꯈꯨꯠ ꯑꯅꯤꯗꯨꯅ ꯁꯠ ꯈꯨꯝꯖꯤꯟꯈꯤ꯫ ꯇꯥꯟꯖꯥ ꯑꯗꯨꯗ ꯑꯕꯤ, ꯁꯣꯃꯤ ꯑꯃꯗꯤ ꯄ꯭ꯔꯤꯟꯁꯤꯄꯥꯜ ꯂꯣꯏꯅꯗꯨꯅ ꯆꯪꯂꯛꯏ꯫ ꯄ꯭ꯔꯤꯟꯁꯤꯄꯥꯜꯅ, "ꯃꯦꯗꯥꯝ, ꯁꯨꯔꯕꯨ ꯀꯔꯤ ꯍꯥꯏꯒꯦ ꯗꯣꯛꯇꯔꯅ?" ꯑꯌꯤꯡꯕꯤꯅ, "ꯑꯣ, ꯁꯥꯔꯁꯨ ꯌꯥꯎꯕꯤꯔꯛꯏ꯫ ꯀꯩꯝꯇꯕꯨꯗꯤ ꯇꯧꯔꯔꯣꯏ ꯍꯥꯏ, ꯑꯗꯣ ꯏꯟꯖꯦꯛꯁꯟ ꯑꯃꯗꯤ ꯀꯥꯞꯄꯦ, ꯑꯗꯨꯒ ꯑꯁꯣꯛꯄꯗꯨꯁꯨ ꯗ꯭ꯔꯦꯁꯤꯡ ꯇꯧꯔꯤ꯫ ꯃꯍꯥꯛ ꯄꯣꯊꯥꯔꯤ, ꯒ꯭ꯌꯥꯟ ꯂꯥꯛꯇ꯭ꯔꯤ꯫ ꯒ꯭ꯌꯥꯟ ꯂꯥꯛꯑꯀꯥꯟꯗ ꯍꯪꯗꯧꯗ ꯃꯉꯥꯏꯔꯦ, ꯃꯥꯒꯤ ꯀꯔꯤ ꯅꯨꯡꯉꯥꯏꯇꯕ ꯂꯩꯔꯤꯒꯦ ꯍꯥꯏꯕꯗꯣ꯫" ꯄ꯭ꯔꯤꯟꯁꯤꯄꯥꯜꯅ, "ꯑꯣ, ꯐꯔꯦ ꯃꯦꯗꯥꯝ, ꯑꯗꯨꯕꯨ ꯑꯣꯏꯔꯗꯤ꯫ ꯑꯗꯣ ꯃꯦꯝ, ꯁꯥꯔꯗꯤ ꯎꯗꯦ, ꯁꯥꯔꯗꯤ ꯂꯥꯛꯄꯤꯗꯕ꯭ꯔꯣ?" ꯑꯌꯤꯡꯕꯤꯅ ꯃꯈꯥ ꯇꯥꯔꯛꯏ, "ꯅꯣꯏ ꯁꯥꯔꯒꯤ ꯋꯥꯕꯨ ꯀꯔꯤ ꯑꯣꯏꯔꯨꯅꯤ? ꯊꯕꯛ ꯆꯤꯜꯂꯦ, ꯊꯕꯛ ꯆꯤꯜꯂꯦꯁꯤꯅ ꯑꯃꯨꯛꯇꯣꯏꯕ꯫ ꯄꯥꯎꯗꯤ ꯐꯪꯈ꯭ꯔꯕꯅꯦ, ꯂꯥꯛꯆꯔꯁꯅꯤ꯫" ꯄ꯭ꯔꯤꯟꯁꯤꯄꯥꯜꯅ, ꯐꯔꯦ ꯃꯦꯗꯥꯝ, ꯑꯗꯨꯗꯤ ꯑꯩ ꯁ꯭ꯀꯨꯜꯗꯣ ꯏꯔꯥꯡ ꯂꯥꯡꯍꯧꯋꯦ, ꯂꯥꯏꯟ ꯑꯝꯇ ꯂꯧꯖꯔꯨꯈꯤꯒꯦ꯫ ꯁꯥꯕꯤꯌꯣꯒꯤ ꯃꯅꯥꯛꯇꯁꯨ ꯑꯝꯇ ꯆꯠꯂꯨꯈꯤꯒꯦ꯫" ꯁꯤ ꯍꯥꯏꯔꯝꯗꯨꯅ ꯄ꯭ꯔꯤꯟꯁꯤꯄꯜꯁꯨ ꯀꯥ ꯑꯗꯨꯗꯒꯤ ꯊꯣꯛꯈꯤꯔꯝꯃꯤ꯫ ꯑꯌꯤꯡꯕꯤꯁꯨ ꯍꯣꯏ ꯍꯥꯏꯗꯨꯅ ꯂꯩꯍꯧꯔꯦ꯫ ꯃꯗꯨꯒꯤ ꯃꯇꯨꯡꯗ ꯔꯨꯝ ꯑꯗꯨꯗ ꯂꯩꯔꯤꯕ ꯃꯈꯣꯏ ꯃꯁꯦꯟ ꯋꯥ ꯑꯃꯠꯇ ꯉꯥꯡꯅꯔꯝꯗꯦ꯫ ꯃꯇꯥꯡ ꯑꯗꯨꯗ ꯃꯈꯣꯏꯅ ꯂꯩꯔꯤꯕ ꯔꯨꯝ ꯑꯗꯨꯒꯤ ꯊꯣꯡ ꯑꯗꯨ ꯀꯅꯥꯅꯣꯝꯅ ꯇꯥꯍꯥ ꯇꯥꯍꯥꯅ ꯍꯥꯡꯗꯣꯔꯛꯄꯒꯤ ꯃꯈꯣꯜ ꯇꯥꯔꯛꯏ꯫ ꯆꯤꯛꯅ ꯂꯩꯔꯝꯕꯅ ꯃꯈꯣꯜ ꯑꯗꯨꯗ ꯈꯪꯄ꯭ꯔꯦꯛ ꯈꯪꯉꯤ꯫ ꯂꯥꯛꯏꯕ ꯃꯤ ꯑꯗꯨꯗꯤ ꯀꯅꯥꯁꯨ ꯑꯣꯏꯔꯝꯗ꯭ꯔꯦ, ꯁꯨꯟꯗꯔ ꯑꯣꯏꯔꯝꯃꯤ꯫ ꯁꯨꯟꯗꯔ ꯍꯥꯏꯔꯤꯕꯁꯤ ꯁꯨꯔꯒꯤ ꯃꯄꯥꯕꯨꯡꯅꯤ꯫ ꯁꯨꯟꯗꯔ ꯄꯥꯈꯠꯄꯣꯏ ꯀꯩꯕꯣꯏ ꯄ꯭ꯔꯞ ꯄ꯭ꯔꯞ ꯆꯪꯁꯤꯟꯗꯨꯅ ꯍꯥꯏꯔꯛꯏ꯫ ꯏꯄꯥ ꯄꯥꯈꯠꯅ ꯑꯃꯨꯛ ꯍꯥꯏꯔꯛꯏ, "ꯀꯗꯥꯏ ꯀꯗꯥꯏ, ꯏꯆꯥ ꯀꯩꯗꯧꯔꯕ?" ꯏꯆꯟꯊꯣꯏ ꯌꯥꯝ ꯁꯥꯎꯅ ꯃꯄꯥꯕꯨꯡꯗ ꯑꯣꯟꯁꯤꯟꯗꯨꯅ ꯍꯥꯏꯔꯛꯏ, "Daddy, why are you so late? ꯗꯗꯥꯁꯦ serious ꯑꯣꯏꯔꯝꯂꯗꯤ ꯀꯃꯥꯏ ꯇꯧꯅꯤ?" ꯑꯌꯤꯡꯕꯤꯁꯨ ꯃꯆꯥꯒꯤ ꯃꯤꯆꯪ ꯆꯪꯉꯤꯕ꯭ꯔꯥ ꯈꯪꯗꯦ, ꯃꯥꯁꯨ ꯃꯆꯤꯟ ꯑꯗꯨ ꯄꯩꯊꯣꯛꯇꯨꯅ ꯍꯥꯏꯔꯛꯏ, "ꯏꯆꯥꯁꯤꯅ ꯁꯣꯛꯇꯅ ꯍꯣꯁꯄꯤꯇꯥꯜꯗ ꯂꯩꯔꯁꯤꯐꯥꯎ ꯂꯥꯛꯅꯕ ꯃꯇꯝ ꯐꯥꯎ ꯂꯩꯇ꯭ꯔꯕꯅꯦꯕ꯫ ꯏꯆꯥꯅꯨꯄꯥꯁꯦ ꯁꯅꯥꯅꯦ ꯁꯅꯥ, ꯁꯨꯃꯥꯏꯅ ꯃꯤꯅ ꯇꯧꯔꯛꯄꯁꯦ ꯑꯩ ꯀꯌꯥ ꯄꯦꯟꯗꯦꯀꯣ꯫ ꯃꯣꯏ ꯕꯕꯥꯅ ꯑꯦꯛꯁꯟ ꯈꯔ ꯂꯧꯈꯠꯄꯤꯌꯨ꯫" ꯁꯨꯟꯗꯔ ꯅꯣꯛꯐꯦꯠ ꯇꯧꯅ ꯍꯥꯏꯔꯛꯏ, "ꯑꯁ, ꯑꯗꯨꯒꯤꯕꯨ ꯑꯩ ꯂꯩꯁꯤꯗꯤ꯫ ꯏꯆꯥꯒꯤ ꯃꯇꯨ ꯅꯥꯝꯃ ꯁꯣꯛꯄ ꯌꯥꯔꯣꯏꯅꯦ꯫ ꯑꯩ ꯃꯥꯒꯤ ꯀꯀꯥ DSPꯗ ꯄꯥꯎ ꯄꯤꯈ꯭ꯔꯕꯅꯤ, ꯂꯥꯛꯑꯅꯤ꯫" ꯑꯌꯤꯡꯕꯤꯅ ꯄꯩꯊꯣꯛꯇꯨꯅ ꯑꯃꯨꯛ ꯍꯥꯏꯔꯛꯏ, "ꯍꯧꯖꯤꯛ ꯈꯛꯇ?" ꯁꯨꯟꯗꯔ ꯉꯁꯥꯏꯈꯩ ꯈꯪꯕꯨ ꯈꯪꯂꯨꯗꯦ, ꯃꯆꯥꯒꯤ ꯋꯥꯈꯜꯗ ꯚꯥꯞ ꯑꯣꯏꯔꯨꯗ꯭ꯔꯦ꯫ ꯁꯣꯃꯤ, ꯏꯅꯨꯡꯉꯥꯟꯕꯤ ꯑꯃꯗꯤ ꯑꯕꯤ ꯂꯩꯔꯤꯕꯗꯨ ꯃꯍꯥꯛꯅ ꯎꯔꯨꯗ꯭ꯔꯦ꯫ ꯃꯈꯣꯏ ꯎꯕꯗ ꯁꯨꯟꯗꯔꯅ ꯇꯞꯂꯞꯅ, "ꯑꯣ, ꯏꯆꯥ ꯑꯍꯨꯝꯁꯨ ꯂꯩꯔꯝꯂꯤꯗꯅ꯫ ꯍꯩ ꯃꯃꯥ, ꯏꯆꯥꯁꯤꯡꯒꯤ ꯀꯩꯀꯩꯅꯣ ꯄꯤꯖꯗ꯭ꯔꯕꯣ ꯅꯪꯕꯣ?" ꯁꯣꯃꯤꯅ, "ꯕꯕꯥ, ꯌꯥꯔꯦꯗ, ꯀꯩꯝ ꯆꯥꯅꯤꯡꯗ꯭ꯔꯦ꯫" ꯏꯅꯨꯡꯉꯥꯟꯕꯤꯅ, "ꯕꯕꯥ, ꯑꯩꯈꯣꯏ ꯄꯄꯥꯗꯣ ꯐꯣꯟ ꯑꯝꯇ ꯇꯧꯕꯤꯌꯣ, ꯑꯩ ꯑꯍꯤꯡ ꯂꯦꯛꯀꯅꯤꯅ ꯑꯝꯇ ꯍꯥꯏꯕꯤꯌꯣ꯫" ꯑꯕꯤꯅ, "ꯏ, ꯅꯪ ꯇꯔꯣ? ꯑꯩꯈꯣꯏꯁꯨ ꯂꯩꯗꯣꯏꯅꯤ꯫" ꯏꯅꯨꯡꯉꯥꯟꯕꯤꯅ, "ꯑꯩꯗꯤ ꯂꯦꯝꯗꯕ ꯃꯤꯒꯗꯤ ꯑꯣꯟꯁꯤꯟꯅꯅꯤꯡꯗꯦ꯫" ꯁꯣꯃꯤꯅ, "ꯑꯁ, ꯌꯥꯔꯦꯁꯦ, ꯅꯣꯏ ꯑꯅꯤꯒꯤꯗꯣ ꯃꯇꯥꯡ ꯌꯥꯝ ꯆꯥꯗꯦ ꯍꯥꯏꯕ꯫" ꯑꯁꯨꯝꯅ ꯋꯥꯔꯤ ꯁꯥꯔꯤꯉꯩ ꯊꯪꯅꯕ ꯔꯨꯝꯗꯒꯤ ꯁꯅꯥꯖꯥꯎꯕꯅ ꯈꯣꯟ ꯀꯜꯂꯞꯅ ꯁꯨꯔꯅ ꯂꯩꯔꯤꯕ ꯔꯨꯝ ꯑꯗꯨ ꯇꯥꯅꯕ ꯀꯟꯅ ꯂꯥꯎꯔꯛꯏ꯫ ꯁꯅꯥꯖꯥꯎꯕꯅ, "ꯀꯅꯥꯒꯤ ꯊꯧꯔꯤ ꯊꯨꯗꯕ ꯁꯟꯅꯣ? ꯏꯆꯥꯒꯤ ꯒꯥꯔꯤ ꯃꯃꯥꯡꯗ ꯆꯪꯁꯤꯜꯂꯛꯑꯦ ꯍꯥꯏꯁꯤꯕꯣ?" ꯁꯅꯥꯖꯥꯎꯕ ꯁꯥꯕꯤꯌꯣꯒꯤ ꯃꯄꯥꯅꯤ꯫ ꯃꯇꯝꯒꯤ ꯄꯩꯁꯥ ꯄꯥꯏꯈꯠꯂꯛꯄꯗ ꯃꯃꯤꯡ ꯆꯠꯂꯕ ꯃꯤꯑꯣꯏꯅꯤ꯫ ꯁꯥꯕꯤꯌꯣ ꯁꯅꯥꯖꯥꯎꯕꯒꯤ ꯑꯃꯠꯇ ꯄꯣꯛꯆꯕ ꯃꯆꯥꯅꯨꯄꯥꯅꯤ꯫ ꯁꯥꯕꯤꯌꯣꯗꯤ ꯌꯥꯝ ꯀꯥ ꯍꯦꯟꯅ ꯁꯣꯛꯄ ꯑꯣꯏꯗꯦ, ꯃꯈꯨꯠ ꯈꯔ ꯁꯣꯛꯄ ꯅꯠꯇꯅ꯫ ꯍꯥꯏꯔꯛꯂꯤꯕ ꯋꯥꯗꯨ ꯇꯥꯕꯗ ꯁꯨꯟꯗꯔ ꯀꯥ ꯑꯗꯨꯗꯒꯤ ꯌꯥꯝ ꯁꯥꯎꯅ ꯊꯣꯛꯂꯛꯑꯒ ꯎꯁꯤꯠꯇꯅ ꯍꯥꯏꯔꯛꯏ, "ꯒꯥꯔꯤ ꯊꯧꯕ ꯐꯖꯅꯁꯨ ꯍꯩꯇꯕ, ꯆꯍꯤ ꯁꯨꯗꯕ ꯑꯉꯥꯡꯗꯨꯗ ꯒꯥꯔꯤ ꯄꯤꯕꯤꯔꯨꯅꯨ꯫" ꯁꯨꯟꯗꯔ ꯀꯔꯦꯝꯅꯅ ꯑꯃꯨꯛ ꯃꯈꯥ ꯇꯥꯔꯛꯏ, "ꯗ꯭ꯔꯥꯏꯚꯔꯒ ꯊꯝꯕ ꯑꯃꯠꯇ ꯉꯝꯗ꯭ꯔꯖꯥꯠꯂꯣ?" ꯃꯈꯣꯏ ꯑꯅꯤꯅ ꯉꯥꯡꯅꯔꯤꯕ ꯋꯥꯍꯩꯁꯤꯡ ꯑꯗꯨꯅ ꯇꯥꯛꯂꯦ, ꯁꯨꯟꯗꯔꯒ ꯁꯅꯥꯖꯥꯎꯕꯒꯤ ꯃꯔꯛꯇ ꯀꯔꯤꯒꯨꯝꯕ ꯈꯔ ꯂꯩꯔꯦ ꯍꯥꯏꯕꯗꯨ꯫ ꯁꯅꯥꯖꯥꯎꯕꯅ ꯑꯃꯨꯛ ꯃꯈꯥ ꯇꯥꯔꯛꯏ, "ꯑꯩꯈꯣꯏ ꯁꯣꯝꯒꯤ ꯏꯆꯥ ꯑꯣꯏꯔꯕꯣꯏꯔꯦ, ꯑꯩꯗꯤ ꯀꯅꯥ ꯀꯅꯥ ꯑꯣꯏꯔꯕꯣꯏ ꯅꯤꯡꯗꯅ ꯍꯦꯛ ꯂꯥꯎꯊꯣꯛꯎꯔꯦ꯫" ꯁꯨꯟꯗꯔ, "ꯀꯥꯏꯗꯦꯗ, ꯀꯥꯏꯗꯦꯗ, ꯑꯗꯣ ꯗ꯭ꯔꯥꯏꯚꯔꯒ ꯂꯩꯕꯤꯗ꯭ꯔꯕꯣ ꯇꯧꯔꯤꯁꯤꯕꯣ? ꯏꯆꯥꯗꯣ ꯈꯔ ꯐꯥꯖꯤꯟꯕꯤꯌꯨꯅꯦ꯫ ꯒꯥꯔꯤ ꯃꯆꯥꯁꯤꯗ ꯁꯨꯝ ꯆꯠꯄꯗꯣ ꯌꯦꯡꯕ ꯅꯨꯡꯉꯥꯏꯖꯗꯦ꯫ ꯗ꯭ꯔꯥꯏꯚꯔ ꯑꯃꯒ ꯊꯝꯖꯤꯟꯕꯤꯔꯗꯤ ꯐꯗꯧꯕ꯫" ꯁꯅꯥꯖꯥꯎꯕꯅ, "ꯑꯗꯨꯒꯤ ꯋꯥꯗꯤ ꯗ꯭ꯔꯥꯏꯚꯔꯁꯨ ꯐ꯭ꯔꯤꯗ ꯇꯣꯂꯣꯞ ꯄꯤꯔꯦ ꯍꯥꯏꯕ ꯌꯥꯔꯦ꯫ ꯍꯥꯏꯗꯤ ꯊꯕꯛꯀ ꯇꯧꯍꯟꯗꯕꯤꯗ ꯊꯝꯃꯦ ꯍꯥꯏꯇꯥꯔꯦ꯫ ꯑꯗꯣ ꯕꯥꯏꯛꯁꯦ ꯈꯔꯕꯨꯗꯤ ꯁꯣꯛꯑꯦ, ꯌꯥꯔꯅꯤꯗ, ꯍꯌꯦꯡꯂ ꯀꯩꯅꯣ ꯑꯃ ꯀꯣꯛ꯫" ꯋꯥꯗꯨ ꯍꯥꯏꯕ ꯂꯣꯏꯗ꯭ꯔꯤꯉꯩ ꯁꯨꯟꯗꯔꯅ ꯃꯔꯛ ꯐꯠ ꯊꯠꯆꯤꯜꯂꯤ꯫ ꯁꯨꯟꯗꯔꯅ, "ꯍꯧꯖꯤꯛ ꯂꯩꯌꯨ ꯀꯩꯅꯣ꯫ ꯅꯝꯕꯔ ꯍꯥꯏꯕꯤꯔꯛꯑꯣꯕ, ꯂꯥꯛ ꯀꯌꯥꯅꯣ ꯍꯦꯛꯇ ꯀꯥꯞꯆꯔꯛꯀꯦ꯫ ꯆꯦꯛ ꯑꯣꯏꯅ ꯄꯤꯌꯣꯁꯨ ꯌꯥꯅꯤ, ꯍꯦꯛꯇ ꯄꯤꯖꯒꯦ꯫" ꯁꯅꯥꯖꯥꯎꯕꯅ, "ꯌꯥꯔꯅꯤꯗ, ꯑꯗꯨꯝ ꯊꯝꯖꯤꯟꯕꯤꯌꯣ꯫ ꯑꯩꯈꯣꯏꯗꯤ ꯂꯥꯛ ꯀꯥꯏꯗꯤ ꯍꯥꯏꯐꯦꯠ ꯑꯁ꯭ꯋꯥꯏꯐꯥꯎꯇ ꯊꯣꯛꯄꯒꯤ ꯄꯣꯀꯦꯠ ꯃꯌꯥꯅꯤ꯫" ꯁꯨꯟꯗꯔꯅ, "ꯑꯣ, ꯑꯣꯟꯊꯣꯛꯅ ꯂꯦꯝꯈꯤꯗ꯭ꯔꯦꯗ꯫ ꯂꯥꯛ ꯂꯥꯛꯁꯦ ꯄꯣꯀꯦꯠ ꯃꯅꯤ ꯑꯣꯏꯅ ꯄꯤ ꯍꯥꯏꯔꯒ ꯏꯆꯥꯅꯨꯄꯥꯗꯨꯁꯨ ꯂꯥꯛ 15 ꯄꯤꯕ ꯒꯥꯔꯤ ꯑꯃ ꯇꯔꯛ ꯇꯔꯛ ꯊꯧꯍꯟꯕ꯫ ꯍꯣꯏꯗ, ꯄꯥꯏꯔꯝꯒꯅꯤ ꯈꯪꯉꯤꯗ꯫ ꯕꯤꯖꯤꯅꯦꯁꯁꯨ ꯍꯨꯔꯥꯜꯂꯒ ꯆꯦꯟꯈꯤꯕꯅꯤꯗꯣ꯫" ꯑꯄꯥꯏꯕ ꯑꯩꯈꯣꯏꯒꯤ ꯏꯔꯟꯅ ꯄꯨꯟꯁꯤ ꯑꯃ ꯍꯧꯗꯣꯛꯅꯕꯕꯨ ꯍꯣꯏꯗ, ꯗꯥꯅꯦ ꯈꯟꯗꯣꯛꯂꯦ꯫ ꯁꯅꯥꯖꯥꯎꯕꯅ ꯃꯈꯥ ꯑꯃꯨꯛ ꯇꯥꯔꯛꯏ, "ꯑꯗꯨꯒꯤꯗꯣ ꯑꯩ ꯅꯨꯡꯉꯥꯏꯖꯗꯦ꯫ ꯀ꯭ꯔꯣꯔ ꯀꯌꯥꯅꯣ? ꯍꯧꯖꯤꯛ ꯍꯦꯛꯇ꯫" ꯁꯨꯟꯗꯔ ꯃꯔꯛ ꯐꯠ ꯊꯠꯆꯤꯜꯂꯒ, "ꯌꯥꯏꯗ, ꯌꯥꯏꯗ꯫ ꯀꯌꯥ ꯊꯣꯏꯗꯣꯛꯇꯦ, ꯁꯨꯝ ꯅꯤꯡꯁꯤꯡꯖꯕ ꯈꯛꯅꯤ꯫" ꯑꯁꯨꯝꯅ ꯃꯣꯏ ꯑꯅꯤ ꯋꯥ ꯉꯥꯡꯅꯔꯤꯉꯩ, ꯁꯨꯟꯗꯔꯒꯤ ꯃꯅꯥꯎꯅꯨꯄꯥ DSP Santosh ꯑꯃꯗꯤ ꯃꯍꯥꯛꯀꯤ ꯂꯣꯏꯅꯕꯤ ꯂꯩꯃꯒ ꯐꯠ ꯆꯪꯂꯛꯏ꯫ ꯂꯩꯃꯅ ꯃꯍꯥꯛꯀꯤ ꯃꯇꯩ ꯑꯣꯏꯔꯤꯕ ꯁꯨꯟꯗꯔꯗ ꯍꯪꯉꯛꯏ, "ꯏꯇꯩ, ꯑꯉꯥꯡ ꯀꯃꯥꯏ ꯇꯧꯔꯒꯦ?" ꯁꯟꯇꯣꯁꯁꯨ ꯍꯪꯉꯛꯏ, "ꯇꯥꯃꯣ, ꯑꯉꯥꯡꯕꯨ ꯗꯣꯛꯇꯔꯅ ꯀꯔꯤ ꯍꯥꯏꯔꯤꯒꯦ ꯍꯧꯖꯤꯛꯄꯣ?" ꯁꯨꯟꯗꯔꯅ, "ꯑꯦ, ꯅꯣꯏ ꯑꯅꯤꯗꯤ ꯑꯣꯐꯤꯁꯇꯒꯤ ꯑꯗꯨꯝ ꯆꯦꯜꯂꯛꯂꯕꯣ? ꯌꯨꯅꯤꯐꯣꯔꯝꯁꯨ ꯑꯃꯠꯇ ꯍꯣꯡꯗꯣꯔꯛꯇꯦꯅ?" ꯁꯟꯇꯣꯁꯅ, "ꯀꯥꯏꯗꯩ ꯋꯥꯅꯣꯗ ꯇꯥꯃꯣ? ꯄꯥꯈꯠꯇꯅ ꯗ꯭ꯔꯦꯁꯀ ꯑꯃꯠꯇ ꯍꯣꯡꯉꯛꯇ꯭ꯔꯦ꯫ ꯑꯗꯨꯒ ꯁꯤꯗꯅ ꯃꯣꯡ ꯍꯥꯗꯅ ꯂꯩꯅꯔꯝꯃꯤ꯫" ꯂꯩꯃ, "ꯏꯇꯩ, ꯑꯉꯥꯡ ꯂꯩꯗꯨꯕꯨ ꯀꯔꯣꯝꯗꯅꯣ?" ꯁꯨꯟꯗꯔꯅ ꯁꯨꯔꯅ ꯇꯨꯝꯂꯤꯕ ꯕꯦꯗ ꯑꯗꯨꯗ ꯊꯤꯟꯗꯨꯅ ꯍꯥꯏꯔꯛꯏ, "ꯇꯨ, ꯁꯤꯗ ꯂꯩꯔꯤꯁꯤꯅꯤ꯫" ꯁꯟꯇꯣꯁ ꯂꯩꯃꯗ ꯌꯦꯡꯗꯨꯅ ꯍꯥꯏꯔꯛꯏ, "ꯐꯔꯦ, ꯃꯗꯣꯝꯆꯥ, ꯅꯪ ꯆꯪꯉꯨ, ꯑꯗꯨꯒ ꯑꯉꯥꯡꯗꯨ ꯌꯦꯡꯁꯤꯟꯕꯤꯔꯨꯔꯣ꯫ ꯑꯩ ꯇꯥꯃꯣꯒ ꯋꯥꯔꯤ ꯑꯝꯇ ꯁꯥꯟꯅꯔꯛꯈꯤꯒꯦ꯫" ꯂꯩꯃꯁꯨ ꯍꯣꯏ ꯍꯥꯏꯔꯝꯂꯒ ꯁꯨꯔꯒꯤ ꯃꯅꯥꯛꯇ ꯆꯪꯂꯛꯏ꯫ ꯁꯟꯇꯣꯁꯁꯨ ꯁꯅꯥꯖꯥꯎꯕ ꯂꯩꯔꯤ ꯍꯥꯏꯕꯗꯨ ꯃꯍꯥꯛꯁꯨ ꯈꯪꯂꯤꯕꯅꯤ꯫ ꯁꯟꯇꯣꯁ ꯁꯅꯥꯖꯥꯎꯕꯗ ꯑꯣꯟꯁꯤꯟꯗꯨꯅ ꯑꯃꯨꯛ ꯍꯥꯏꯔꯛꯏ, "ꯉꯁꯥꯏꯈꯩ ꯎꯔꯨꯗ꯭ꯔꯦ꯫ ꯌꯥꯝ ꯊꯥꯖꯗꯕ ꯃꯤ ꯑꯃ ꯂꯩꯔꯝꯃꯤꯅ꯫ ꯅꯨꯡꯉꯥꯏꯕꯤꯔꯤꯀꯣ? ꯇꯥꯃꯣ, ꯀꯦꯁꯁꯨ ꯐꯖ ꯐꯖꯕ ꯑꯗꯨꯝ ꯂꯥꯛꯏꯅꯦꯀꯣ꯫ ꯇꯥꯃꯣꯒꯤꯁꯨ ꯄꯣꯂꯤꯇꯤꯀꯦꯜ ꯕꯦꯀꯤꯡꯗꯤ ꯐꯖꯅ ꯂꯩꯔ ꯃꯥꯜꯂꯦ꯫ ꯍꯥꯏꯗꯤ ꯁ꯭ꯇꯦꯁꯟ ꯌꯧꯗ꯭ꯔꯤꯉꯩꯗ ꯑꯗꯨꯝ ꯀꯣꯜꯅ ꯍꯥꯜꯂꯦ ꯍꯥꯏꯖꯔꯤꯕ꯫" ꯁꯅꯥꯖꯥꯎꯕꯅ, "ꯈꯪꯗ꯭ꯔꯦꯅꯦꯍꯦ ꯏꯅꯥꯎ, ꯁꯨꯝ ꯄꯪꯇꯤꯟ ꯇꯤꯟꯅꯔꯤꯕ ꯍꯥꯏꯗꯨꯅꯤ꯫" ꯁꯟꯇꯣꯁ, "ꯍꯣꯏꯗ ꯇꯥꯃꯣ, ꯄꯣꯂꯤꯇꯤꯁꯤꯌꯥꯟꯁꯤꯡꯁꯦ ꯚꯦꯂꯤꯗꯤꯇꯤ ꯂꯩꯕꯅꯤꯀꯣ꯫ ꯃꯊꯪ ꯀꯥꯗ꯭ꯔꯗꯤ ꯎꯄꯥꯏ ꯂꯩꯇꯦꯅꯦꯀꯣ꯫ ꯑꯗꯨꯅ ꯆꯦꯛꯁꯤꯟꯕꯤꯌꯣ꯫ ꯏꯂꯦꯛꯁꯟ ꯑꯃꯨꯛꯃꯨꯛ ꯂꯥꯛꯄꯗ ꯁꯛꯐꯝꯗꯤ ꯍꯪꯕꯤꯔꯛꯀꯅꯨꯀꯣ ꯇꯥꯃꯣ꯫" ꯁꯅꯥꯖꯥꯎꯕ, "ꯍꯦꯔꯥ ꯏꯅꯥꯎ, ꯅꯪꯁꯨ ꯄꯪꯍꯥꯏꯗ ꯍꯥꯏꯔꯦ꯫ ꯅꯌꯥꯝꯕꯁꯨ ꯍꯟꯗꯛ ꯄꯩꯁꯥ ꯈꯔꯒ ꯄꯥꯏꯈꯠꯂꯛꯄꯁꯤꯗ ꯑꯩꯅꯕꯨꯗꯤ ꯏꯆꯝ ꯆꯝꯅ ꯍꯥꯏꯖꯔꯤꯕ꯫ ꯑꯗꯨꯕꯨ ꯃꯤ ꯈꯔꯗꯤ ꯀꯜꯂꯛꯄꯣꯏ ꯀꯩꯕꯣꯏ ꯀꯔꯤ ꯀꯔꯥ ꯈꯔ ꯇꯧꯖꯔꯤꯕꯖꯥꯠꯅꯤ꯫" ꯁꯟꯇꯣꯁꯅ, "ꯍꯣꯏꯗ ꯇꯥꯃꯣ, ꯇꯥꯃꯣꯒꯤ ꯄꯨꯛꯆꯦꯜꯗꯤ ꯃꯨꯟꯅꯁꯨ ꯈꯪꯖꯩꯗ꯫ ꯍꯥꯟꯅꯒꯤ ꯕꯤꯖꯤꯅꯦꯁꯀꯤ ꯋꯥꯔꯤꯁꯨ ꯍꯥꯏꯐꯦꯠ ꯑꯗꯨꯝ ꯂꯩꯔꯦ꯫" ꯁꯤ ꯍꯥꯏꯗꯨꯅ ꯀꯔꯦꯝꯅꯅ ꯅꯣꯛꯐꯦꯠ ꯇꯧꯏ꯫ ꯇꯥꯟꯖꯥ ꯑꯗꯨꯗ ꯁꯅꯥꯖꯥꯎꯕꯒꯤ ꯅꯨꯄꯤ ꯊꯣꯛꯂꯛꯇꯨꯅ ꯀꯧꯔꯛꯏ꯫ ꯇꯧꯅꯔꯤꯕ ꯃꯑꯣꯡ ꯃꯇꯧꯁꯤꯡ ꯑꯗꯨꯗ ꯁꯅꯥꯖꯥꯎꯕꯗꯤ ꯋꯥ ꯈꯨꯝꯐꯝ ꯈꯪꯗꯗꯨꯅ ꯂꯩꯔꯝꯕꯅꯤ꯫ ꯕꯁꯟꯇꯤ, "ꯃꯣꯏ ꯄꯥꯕꯨꯡ, ꯅꯆꯥꯅꯨꯄꯥꯅ ꯀꯩꯅꯣꯝ ꯍꯥꯏꯔꯤꯌꯦ꯫" ꯁꯅꯥꯆꯥꯎꯕꯗꯨ ꯇꯥꯟꯖꯥ ꯆꯥꯔꯦ ꯈꯟꯗꯨꯅ ꯍꯥꯏꯔꯛꯏ꯫ ꯁꯅꯥꯆꯥꯎꯕ, "ꯑꯩꯁꯨ ꯆꯪꯂꯛꯑꯒꯦ ꯇꯧꯔꯝꯕꯅꯦ꯫ ꯑꯗꯨꯗ ꯌꯥꯝ ꯅꯨꯡꯁꯤꯕ ꯏꯇꯥꯎ ꯑꯃꯈꯛ ꯊꯦꯡꯅꯕ꯫" ꯋꯥꯍꯩꯗꯨ ꯇꯥꯕꯗ ꯁꯟꯇꯣꯁ ꯑꯃꯗꯤ ꯁꯨꯟꯗꯔ ꯅꯣꯛꯐꯦꯠ ꯇꯧꯏ꯫ ꯁꯅꯥꯆꯥꯎꯕꯗꯨ ꯆꯪꯈꯤꯒꯦ ꯇꯧꯏ꯫ ꯁꯟꯇꯣꯁꯅ ꯐꯠ ꯈꯨꯝꯂꯛꯏ꯫ ꯁꯟꯇꯣꯁ, "ꯇꯥꯃꯣ, ꯑꯝꯇ ꯉꯥꯏꯕꯤꯈꯣ꯫ ꯏꯆꯥꯒ ꯍꯥꯏꯁꯤꯕꯨ ꯀꯔꯤ ꯇꯧꯕ ꯌꯥꯎꯕꯤꯕꯒꯦ?" ꯁꯨꯟꯗꯔ ꯅꯣꯛꯅꯤꯡꯗꯅ ꯅꯣꯛꯏ, ꯑꯗꯨꯒ ꯑꯃꯨꯛ ꯍꯥꯏꯔꯛꯏ, "ꯏꯆꯥ ꯁꯨꯔꯒꯤ ꯐꯤꯕꯝ ꯑꯁꯤ ꯌꯧꯔꯤꯁꯦ ꯑꯩꯒꯤ ꯅꯨꯡꯁꯤꯔꯕ ꯏꯇꯥꯎꯗꯨꯒꯤ ꯏꯆꯥꯅꯨꯄꯥꯗꯨꯅꯅꯤꯅꯦ꯫" ꯁꯟꯇꯣꯁ, "ꯑꯦ, ꯑꯩꯗꯤ ꯀꯩꯝ ꯇꯧꯕꯤꯔꯔꯣꯏꯁꯤꯔꯥꯅ ꯈꯟꯕꯅꯦ꯫ ꯇꯥꯃꯣꯒꯤ ꯏꯆꯥ ꯑꯣꯏꯔꯦꯀꯣ?" ꯍꯥꯏꯐꯦꯠ ꯅꯣꯛꯐꯦꯠ ꯇꯧꯔꯒ ꯎꯁꯤꯠꯇꯅ ꯑꯃꯨꯛ ꯍꯥꯏꯔꯛꯏ, "ꯇꯥꯃꯣ, ꯀꯦꯁ ꯑꯃꯇ ꯂꯪꯁꯤꯟꯖꯔꯛꯀꯦ, ꯑꯣꯛꯄꯤꯔꯛꯀꯦꯔꯥ?" ꯕꯁꯟꯇꯤ, "ꯏꯕꯨꯡꯉꯣ, ꯑꯗꯨꯒꯤꯗꯤ ꯇꯧꯅꯔꯒꯨꯝꯁꯤꯗ꯫ ꯑꯉꯥꯡꯁꯤꯡꯁꯦ ꯊꯣꯏꯅ ꯁꯣꯛꯅꯕꯁꯨ ꯅꯠꯇꯦ꯫" ꯁꯨꯟꯗꯔ ꯁꯟꯇꯣꯁꯇ ꯐꯠ ꯑꯣꯟꯁꯤꯜꯂꯤ, ꯑꯗꯨꯒ ꯑꯃꯨꯛ ꯍꯥꯏꯔꯛꯏ, "ꯍꯌꯦꯄꯪ, ꯃꯇꯨ ꯁꯣꯟꯕ ꯃꯤꯗꯕꯨ ꯀꯃꯥꯏ ꯈꯨꯠ ꯊꯥꯗꯣꯏꯅꯣ? ꯅꯪ ꯁꯤꯗꯤꯕ꯫" ꯋꯥꯍꯩꯗꯨ ꯇꯥꯕꯗ ꯕꯁꯟꯇꯤ ꯑꯃꯗꯤ ꯁꯅꯥꯆꯥꯎꯕ ꯁꯥꯎꯅꯤꯡꯕꯅꯗꯤ ꯂꯣꯏꯔꯕꯅꯤ, ꯑꯗꯨꯕꯨ ꯃꯥꯏꯊꯣꯡꯗꯗꯤ ꯎꯠꯊꯣꯛꯇꯦ꯫ ꯇꯥꯟꯖꯥ ꯑꯗꯨꯗ ꯑꯌꯤꯡꯕꯤꯗꯨ ꯐꯠ ꯊꯣꯛꯂꯛꯏ, ꯑꯗꯨꯒ ꯑꯃꯨꯛ ꯍꯥꯏꯔꯛꯏ꯫ ꯑꯌꯤꯡꯕꯤ, "ꯃꯣꯏ ꯄꯥꯕꯨꯡ, ꯅꯆꯥꯅꯨꯄꯥꯗꯣ ꯒ꯭ꯌꯥꯟ ꯂꯥꯛꯑꯦ꯫" ꯋꯥꯍꯩ ꯑꯗꯨ ꯇꯥꯕꯗ ꯁꯨꯟꯗꯔ ꯑꯃꯗꯤ ꯁꯟꯇꯣꯁ ꯀꯔꯤꯝꯇ ꯍꯥꯏꯔꯝꯗꯅ ꯁꯨꯔꯒꯤ ꯃꯅꯥꯛꯇ ꯆꯪꯈꯤ꯫ ꯕꯁꯟꯇꯤ ꯁꯥꯎꯔꯞ ꯇꯧꯅ ꯍꯥꯏꯔꯛꯏ, "ꯃꯣꯏ ꯄꯥꯕꯨꯡ, ꯃꯤꯅ ꯑꯁꯨꯛ ꯎꯁꯤꯠꯇꯅ ꯉꯥꯡꯉꯤꯁꯤꯗ ꯑꯩ ꯋꯥ ꯌꯥꯝ ꯉꯥꯡꯅꯤꯡꯗꯦꯀꯣ꯫" ꯃꯁꯤ ꯍꯥꯏꯔꯝꯗꯨꯅ ꯄꯥꯏꯔꯝꯂꯒ ꯆꯪꯈ꯭ꯔꯦ꯫ ꯁꯣꯝꯗꯁꯨ ꯁꯨꯔ ꯃꯃꯤꯠ ꯄꯥꯡꯂꯛꯇꯨꯅ ꯃꯌꯥꯝ ꯑꯣꯟꯁꯤꯟꯅꯔꯤ꯫ ꯃꯌꯥꯝ ꯆꯪꯗꯨꯅ "ꯈꯔ ꯐꯔꯕ꯭ꯔꯣ?" ꯍꯥꯏꯗꯨꯅ ꯆꯞ ꯃꯥꯟꯅꯅ ꯍꯪꯁꯤꯜꯂꯛꯏ꯫ ꯁꯨꯔ ꯃꯌꯥꯝꯗꯨ ꯎꯕꯗ ꯉꯛꯑꯦ꯫ ꯏꯅꯨꯡꯉꯥꯟꯕꯤ ꯇꯞꯂꯞꯅ ꯍꯥꯏꯔꯛꯏ, "ꯁꯨꯔ, ꯄꯥꯎꯈꯨꯝ ꯑꯃꯗꯤ ꯄꯤꯌꯨꯗꯅ꯫" ꯇꯞꯂꯞꯅ ꯍꯪꯉꯛꯄ ꯋꯥꯍꯪꯅꯤ꯫ ꯁꯨꯔ ꯋꯥꯍꯩ ꯑꯗꯨ ꯇꯥꯕꯗ ꯑꯃꯨꯛ ꯍꯦꯟꯅ ꯉꯛꯈ꯭ꯔꯦ꯫ ꯃꯍꯥꯛꯅ ꯈꯜꯂꯤꯕꯗꯤ ꯏꯅꯨꯡꯉꯥꯟꯕꯤꯅ ꯇꯧꯔꯛꯈꯤꯕ ꯄ꯭ꯔꯄꯣꯁ ꯑꯗꯨꯒꯤ ꯄꯥꯎꯈꯨꯝ ꯑꯣꯏꯔꯕꯣꯏ ꯈꯜꯂꯤ꯫ ꯁꯨꯔ ꯋꯥ ꯑꯃꯠꯇ ꯉꯥꯡꯂꯛꯇꯦ꯫ ꯃꯗꯨ ꯎꯕꯗ ꯁꯨꯟꯗꯔ ꯄꯥꯈꯠꯇꯨꯅ ꯗꯣꯛꯇꯔ ꯍꯥꯏꯗꯨꯅ ꯀꯟꯅ ꯀꯧꯔꯛꯏ꯫ ꯁꯨꯔ, "ꯏꯃꯥ, ꯏꯁꯤꯡ ꯈꯤꯇ ꯊꯛꯀꯦ꯫ ꯕꯥ, ꯅꯆꯥ ꯀꯔꯤꯁꯨ ꯇꯧꯗ꯭ꯔꯦ꯫" ꯁꯨꯟꯗꯔꯅ, "ꯑꯗꯨꯅꯤꯗꯅ ꯅꯨꯄꯥ ꯍꯥꯏꯁꯤꯗꯤ, ꯁꯣꯟꯊꯕ ꯌꯥꯗꯦ꯫ ꯑꯗꯣ ꯁꯨꯃꯥꯏꯅ ꯇꯧꯔꯁꯦ꯫ ꯁꯟꯇꯣꯁ, ꯂꯩꯃ, ꯅꯣꯏ ꯑꯅꯤꯁꯨ ꯌꯨꯝꯗ ꯌꯧꯊꯣꯛꯎꯔꯣ꯫ ꯑꯉꯥꯡ ꯑꯍꯨꯝꯁꯤꯁꯨ ꯄꯨꯕꯤꯈ꯭ꯔꯣ꯫ ꯆꯥꯛ ꯏꯁꯤꯡꯗꯣ ꯈꯔ ꯄꯨꯔꯒ ꯂꯥꯛꯑꯣ꯫ ꯍꯣꯇꯦꯜꯒꯤꯁꯦ ꯏꯆꯥꯁꯤꯡꯁꯦ ꯍꯩꯅꯔꯣꯏꯕ꯫" ꯏꯅꯨꯡꯉꯥꯟꯕꯤꯅ, "ꯕꯕꯥ, ꯀꯩꯅꯣ? ꯑꯩꯈꯣꯏꯗꯤ ꯁꯤꯗ ꯂꯦꯛꯇꯣꯏꯅꯦ꯫" ꯁꯨꯟꯗꯔꯅ ꯇꯞꯅ ꯃꯈꯥ ꯑꯃꯨꯛ ꯇꯥꯔꯛꯏ, "ꯏꯍꯦ, ꯂꯩꯌꯨ, ꯀꯩꯗꯧꯔꯒꯦ? ꯅꯣꯏꯒꯤ ꯁ꯭ꯀꯨꯜ ꯗ꯭ꯔꯦꯁꯁꯤꯡꯗꯣ ꯅꯨꯡꯉꯥꯏꯇꯦ ꯇꯧꯕꯅꯦ꯫ ꯑꯗꯨꯅ ꯁ꯭ꯀꯨꯜ ꯗ꯭ꯔꯦꯁꯁꯤꯡꯗꯣ ꯍꯣꯡꯗꯣꯛꯎꯔꯣ, ꯑꯗꯨꯒ ꯀꯣꯛ ꯂꯥꯛꯑꯣ꯫" ꯂꯩꯃ, "ꯍꯣꯏ ꯏꯇꯩ꯫" ꯑꯁꯤ ꯍꯥꯏꯔꯝꯗꯨꯅ ꯁꯨꯔꯗ ꯐꯠ ꯂꯥꯎꯅ ꯑꯣꯟꯁꯤꯜꯂꯤ, ꯑꯗꯨꯒ ꯍꯥꯏꯔꯛꯏ, "ꯁꯨꯔ, ꯅꯪꯕꯨ ꯀꯩ ꯏꯟꯖꯥꯡ ꯆꯥꯅꯤꯡꯒꯦꯅꯦ? ꯑꯄꯥꯝꯕ ꯑꯃꯗꯤ ꯍꯥꯏꯌꯨꯗꯅ, ꯏꯗꯣꯝꯆꯥ ꯊꯣꯡꯉꯒ ꯄꯨꯕꯤꯔꯛꯀꯦ꯫" ꯁꯨꯔꯅ ꯅꯣꯛꯐꯦꯠ ꯇꯧꯏ, ꯑꯗꯨꯒ ꯑꯃꯨꯛ ꯍꯥꯏꯔꯛꯏ, "ꯏꯗꯣꯝꯆꯥ, ꯑꯆꯝꯕ ꯑꯃ ꯍꯦꯛꯇ ꯌꯥꯏꯗ꯫" ꯏꯆꯟꯊꯣꯏ ꯃꯔꯛ ꯊꯠꯇꯨꯅ, "ꯏꯗꯣꯝꯆꯥ, ꯑꯩꯒꯤꯗꯤ ꯈꯪꯅꯕꯤꯗꯣ꯫" ꯑꯌꯤꯡꯕꯤꯅ, "ꯃꯁꯤ ꯑꯉꯥꯡꯁꯤꯗꯤ ꯃꯤꯃꯥꯡ ꯇꯨꯃꯥꯡ ꯈꯪꯈꯤꯗ꯭ꯔꯄꯣꯠꯅꯤ꯫" ꯃꯔꯛ ꯊꯠꯅ ꯁꯟꯇꯣꯁꯅ, "ꯐꯔꯦ ꯑꯗꯨꯗꯤ, ꯇꯥꯃꯣ, ꯏꯇꯩꯃ ꯊꯣꯛꯎꯈꯤꯒꯦ, ꯑꯉꯥꯡꯁꯥ ꯊꯣꯛꯑꯁꯦ꯫" ꯃꯌꯥꯝꯗꯨ ꯆꯠꯅꯕ ꯊꯣꯛꯈ꯭ꯔꯦ꯫ ꯔꯨꯝꯗꯨꯗ ꯍꯧꯖꯤꯛ ꯁꯨꯔꯒꯤ ꯃꯃꯥ, ꯕꯕꯥ, ꯃꯆꯟꯅꯨꯄꯤ ꯑꯗꯨ ꯈꯛꯇ ꯂꯩꯍꯧꯔꯦ꯫ ꯁꯨꯟꯗꯔꯒꯤ ꯐꯣꯟꯗꯨ ꯏꯚꯤꯅꯤꯡ ꯋꯥꯀꯤꯡꯒꯤ ꯑꯦꯂꯥꯔꯝ ꯑꯃ ꯂꯥꯛꯏ꯫ ꯁꯨꯟꯗꯔ, "ꯏꯆꯥꯇꯣꯝꯕꯤ, ꯗꯗꯥꯁꯦ ꯑꯩ ꯂꯥꯛꯑꯕꯅꯤꯅ ꯑꯩ ꯑꯣꯏꯅ ꯁꯪꯕꯤꯔꯒꯦ꯫ ꯅꯪ ꯃꯃꯥꯒ ꯍꯥꯏꯐꯦꯠ ꯋꯥꯀꯤꯡ ꯆꯠꯃꯤꯟꯅꯧꯔꯣ꯫ ꯏꯚꯤꯅꯤꯡ ꯋꯥꯀꯤꯡ ꯃꯇꯝ ꯑꯣꯏꯔꯦ꯫" ꯏꯆꯟꯊꯣꯏꯅ, "ꯑꯦ, ꯆꯨꯝꯃꯤꯅꯦ, ꯃꯃꯤ, ꯆꯠꯂꯁꯤ ꯂꯥꯛꯑꯣ꯫" ꯑꯌꯤꯡꯕꯤꯅ, "ꯃꯣꯏ ꯃꯄꯥ ꯌꯥꯒꯗ꯭ꯔꯣꯅꯦ?" ꯁꯨꯟꯗꯔꯅ, "ꯃꯄꯥ ꯑꯩꯒꯤ ꯏꯆꯥꯅꯦ, ꯀꯩꯁꯨ ꯇꯧꯔꯣꯏꯗ꯫" ꯑꯌꯤꯡꯕꯤꯁꯨ ꯍꯣꯏ ꯍꯥꯏꯗꯨꯅ ꯏꯚꯤꯅꯤꯡ ꯋꯥꯀꯤꯡꯅꯤ ꯍꯥꯏꯗꯨꯅ ꯔꯨꯝꯗꯒꯤ ꯊꯣꯛꯈ꯭ꯔꯦ꯫ ꯁꯨꯟꯗꯔ ꯃꯆꯥꯅꯨꯄꯥ ꯁꯨꯔꯅ ꯍꯤꯞꯄꯤꯕ ꯕꯦꯗ ꯑꯗꯨꯗ ꯇꯞꯅ ꯐꯝꯊꯔꯛꯏ, ꯑꯗꯨꯒ ꯑꯃꯨꯛ ꯍꯥꯏꯔꯛꯏ, "ꯃꯥꯏ ꯁꯟ, ꯗꯦꯗꯤꯗ ꯀꯩꯅꯣ ꯑꯄꯥꯝꯕ ꯑꯃꯗꯤ ꯍꯥꯏꯔꯛꯎꯗꯅ, ꯂꯩꯔꯛꯀꯦ꯫ ꯉꯁꯤꯁꯨ ꯆꯨꯁ ꯇꯧꯔꯣꯗꯅ꯫" ꯁꯨꯔꯅ, "ꯕꯕꯥ, ꯏꯚꯤꯅꯤꯡꯁꯨ ꯑꯣꯏꯕꯅꯤꯅ ꯑꯩꯒꯤꯗꯣ ꯕꯕꯥꯁꯨ ꯈꯪꯉꯤꯗꯨꯅꯤ꯫" ꯁꯨꯟꯗꯔꯅ, "ꯏꯆꯥꯒꯤ ꯀꯣꯐꯤꯁꯤꯗꯤ ꯋꯥꯠꯄ ꯌꯥꯗꯦꯅꯦꯀꯣ꯫ ꯂꯩꯔꯝꯃꯣ, ꯑꯩ ꯂꯩꯕꯤꯔꯨꯈꯤꯒꯦ꯫" ꯁꯨꯔꯅ, "ꯕꯕꯥ꯫" ꯁꯨꯟꯗꯔ ꯔꯨꯝꯗꯨꯗꯒꯤ ꯊꯣꯛꯈꯤ꯫ ꯁꯨꯔ ꯃꯥꯒꯤ ꯐꯣꯟꯗꯨ ꯁꯠ ꯄꯥꯏꯗꯨꯅ ꯋꯥꯆꯞꯇ ꯆꯪꯂꯨꯕꯅꯤ꯫ ꯑꯗꯨꯕꯨ ꯇꯦꯛꯁ ꯃꯌꯥꯝ ꯑꯃ ꯂꯥꯛꯑꯝꯃꯤ꯫ ꯁ꯭ꯇꯦꯇꯁꯁꯨ ꯋꯤꯁ ꯃꯌꯥꯝ ꯄꯤꯅꯔꯦ, ꯃꯗꯨ ꯁꯨꯔ ꯀꯌꯥ ꯊꯣꯏꯗꯣꯛꯇꯦ꯫ ꯁꯨꯔ ꯁꯣꯃꯤꯒꯤ ꯁ꯭ꯇꯦꯇꯁ ꯌꯦꯡꯂꯒ ꯅꯣꯛꯆꯩ꯫ ꯁꯨꯔꯁꯨ ꯁ꯭ꯇꯦꯇꯁꯇ ꯑꯁꯨꯝꯅ ꯊꯝꯃꯤ, "thank guys, ꯑꯩ ꯐꯔꯦ, ꯅꯦꯛꯁ ꯋꯤꯛꯇꯩ ꯁ꯭ꯀꯨꯜꯗ ꯊꯦꯡꯅꯔꯁꯦ꯫" ꯑꯁꯨꯝꯅ ꯂꯩꯔꯤꯉꯩ ꯁꯥꯕꯤꯌꯣ ꯔꯨꯝꯗꯨꯗ ꯆꯪꯂꯛꯏ꯫ ꯁꯥꯕꯤꯌꯣ ꯗꯤꯆꯥꯔꯖ ꯇꯧꯕꯒꯤ ꯌꯨꯝꯗ ꯆꯠꯅꯕ ꯊꯣꯛꯂꯛꯄꯅꯤ꯫ ꯑꯗꯨꯗ ꯁꯨꯔꯕꯨ ꯎꯅꯕ ꯆꯪꯂꯝꯕꯅꯤ꯫ ꯁꯥꯕꯤꯌꯣꯅ, "ꯁꯨꯔ, ꯍꯛꯆꯥꯡ ꯈꯔ ꯅꯨꯡꯉꯥꯏꯔꯕꯣ?" ꯁꯨꯔꯅ, "ꯕꯥꯏ꯫" ꯁꯥꯕꯤꯌꯣꯒ ꯁꯨꯔꯒꯗꯤ ꯀꯩꯁꯨ ꯃꯨꯛꯅꯕ ꯂꯩꯇꯦ, ꯂꯣꯏꯅ ꯆꯝꯃꯤ꯫ ꯁꯥꯕꯤꯌꯣꯅ ꯑꯃꯨꯛ ꯃꯈꯥ ꯇꯥꯔꯛꯏ, "ꯕꯥꯏ, ꯋꯥꯔꯧ ꯌꯥꯗꯦꯀꯣ꯫ ꯑꯩꯗꯤ ꯕꯦꯜ ꯇꯥꯈꯤꯕꯗꯨꯗ ꯍꯦꯛꯇ ꯌꯦꯡꯗꯕꯤ ꯊꯧꯖꯤꯜꯂꯨꯔꯦ꯫ ꯁꯣꯔꯤ ꯕꯥꯏ꯫" ꯁꯨꯔꯅ ꯑꯃꯨꯛ ꯃꯈꯥ ꯇꯥꯔꯛꯏ, "ꯕꯥꯏ, ꯑꯩꯁꯨꯅꯤ ꯋꯥꯈꯜ ꯑꯃꯗ ꯇꯥꯎꯔꯒ ꯆꯠꯂꯨꯔꯦ꯫ ꯐꯔꯦ ꯕꯥꯏ, ꯌꯨꯝꯗ ꯐꯖꯅ ꯍꯜꯂꯣꯀꯣ꯫ ꯅꯦꯛꯁ ꯋꯤꯛꯇ ꯊꯦꯡꯅꯔꯁꯦ꯫" ꯁꯥꯕꯤꯌꯣꯅ, "ꯕꯥꯏ ꯕꯥꯏ, ꯆꯠꯂꯦꯀꯣ ꯁꯨꯔ, ꯑꯗꯨꯗꯤ ꯒꯦꯠ ꯋꯦꯜ ꯁꯨꯟ꯫" ꯁꯨꯔꯁꯨ ꯅꯣꯛꯐꯦꯠ ꯇꯧꯅ ꯍꯣꯏ ꯍꯥꯏꯗꯨꯅ ꯂꯩꯍꯧꯔꯦ꯫ ꯅꯨꯃꯤꯗꯥꯡꯒꯤ ꯃꯇꯝꯅꯤ꯫ ꯁꯣꯃꯤ, ꯑꯕꯤ, ꯏꯅꯨꯡꯉꯥꯟꯕꯤꯒꯤ ꯄꯦꯔꯦꯟꯠꯁꯤꯡ ꯑꯅꯥꯕ ꯍꯪꯕ ꯂꯥꯛꯑꯝꯃꯒ ꯆꯠꯅꯈꯤꯕ ꯀꯨꯏꯅꯗ꯭ꯔꯤ꯫ ꯃꯇꯝꯗꯨꯗ ꯐꯅꯗꯤ ꯊꯦꯡꯂꯦ꯫ ꯃꯈꯣꯏ ꯑꯍꯨꯝꯗꯤ ꯁꯨꯔꯒꯤ ꯑꯅꯥꯕ ꯐꯠꯇ꯭ꯔꯤ ꯐꯥꯎꯕ ꯍꯜꯂꯣꯏ ꯍꯥꯏꯗꯨꯅ ꯂꯩꯍꯧꯔꯦ꯫ ꯃꯈꯣꯏ ꯇꯨꯝꯅꯕꯒꯤꯗꯃꯛꯇ ꯁꯦꯝꯅꯕ ꯍꯧꯔꯛꯏ꯫ ꯑꯕꯤꯗꯨ ꯕ꯭ꯂꯥꯡꯀꯦꯠ ꯑꯃ ꯐꯝ ꯊꯥꯕ ꯍꯧꯔꯛꯏ꯫ ꯃꯥꯒꯤ ꯃꯑꯣꯡ ꯑꯗꯨꯗ ꯏꯅꯨꯡꯉꯥꯟꯕꯤꯅ ꯍꯥꯏꯔꯛꯏ, "ꯑꯦ, ꯅꯪ ꯁꯤꯗ ꯇꯨꯝꯕ ꯌꯥꯔꯣꯏꯀꯣ, ꯁꯤꯁꯦ ꯅꯨꯄꯤ ꯉꯥꯛꯇꯒꯤꯅꯦ꯫" ꯑꯕꯤꯅ, "ꯍꯦꯔꯥ, ꯑꯗꯨꯗꯤ ꯌꯥꯔꯣꯏꯗ, ꯁꯨꯔꯁꯨ ꯅꯨꯄꯥꯅꯤ ꯀꯩꯅꯣ꯫ ꯑꯗꯨꯗꯤ ꯃꯥꯁꯨ ꯔꯨꯝꯁꯤꯗꯩ ꯄꯨꯈꯤ ꯇꯥꯕ꯫" ꯏꯅꯨꯡꯉꯥꯟꯕꯤꯅ, "ꯑꯣꯏ, ꯃꯥꯗꯤ ꯑꯅꯥꯕꯅꯦ, ꯃꯔꯩ ꯌꯥꯝ ꯇꯧꯅꯨ꯫ ꯑꯩ ꯂꯦꯝꯗꯕ ꯃꯤꯒ ꯑꯣꯟꯁꯤꯟꯅꯗꯦ꯫ ꯃꯄꯥꯟꯗ ꯆꯠꯈ꯭ꯔꯣ, ꯆꯠꯂꯣ꯫" ꯁꯣꯃꯤꯅ ꯑꯃꯨꯛ ꯍꯥꯏꯔꯛꯏ, "ꯅꯣꯏ ꯑꯅꯤꯒꯤ ꯃꯔꯩꯗꯣ ꯃꯇꯥꯡ ꯌꯥꯝ ꯆꯥꯗꯦ ꯃꯤ꯫" ꯑꯕꯤꯅ, "ꯑꯦ, ꯃꯥꯅ ꯍꯥꯏꯁꯦ ꯌꯥꯕ꯭ꯔꯥꯕ ꯁꯣꯃꯤ? ꯅꯪ ꯁꯣꯝꯗ ꯈꯜꯂꯨꯅꯦ꯫" ꯃꯈꯣꯏꯅ ꯃꯔꯩ ꯌꯦꯠꯅꯔꯤꯉꯩ ꯃꯇꯝ ꯑꯗꯨꯗ ꯁꯨꯟꯗꯔ, ꯑꯌꯦꯡꯕꯤ ꯑꯃꯗꯤ ꯏꯆꯟꯊꯣꯏ ꯃꯄꯥꯟꯗꯒꯤ ꯆꯪꯂꯛꯏ꯫ ꯁꯨꯟꯗꯔꯅ, "ꯁꯨꯃꯥꯏꯅ ꯇꯧꯁꯦ, ꯅꯣꯏ ꯑꯍꯨꯝꯁꯤꯗ ꯑꯅꯥꯕ ꯁꯪꯉꯣꯀꯣ꯫" ꯑꯕꯤꯅ, "ꯎꯁ, ꯕꯕꯥ, ꯏꯕꯥꯅꯤꯗꯤ?" ꯑꯌꯦꯡꯕꯤꯅ, "ꯃꯣꯏ ꯕꯕꯥ ꯌꯥꯒꯗ꯭ꯔꯣꯅꯦ ꯃꯄꯥꯟꯗꯨꯗ?" ꯁꯨꯟꯗꯔꯅ ꯍꯥꯏꯐꯦꯠ ꯅꯣꯛꯏ, ꯑꯗꯨꯒ ꯍꯥꯏꯔꯛꯏ, "ꯑꯩꯕꯨ ꯃꯄꯥꯟꯗ ꯇꯨꯝꯗꯧꯒ ꯃꯥꯟꯕ꯭ꯔꯅꯦ?" ꯏꯆꯟꯊꯣꯏꯅ, "ꯑꯩꯈꯣꯏ ꯗꯦꯗꯤꯒꯤꯗꯤ ꯉꯁꯥꯏꯅ ꯄ꯭ꯂꯥꯟ ꯂꯣꯏꯔꯝꯃꯅꯤ꯫" ꯁꯨꯟꯗꯔꯅ, "ꯏꯆꯥ ꯇꯣꯝꯕꯤ ꯈꯪꯉꯤꯁꯦ ꯎꯗ꯭ꯔꯥ? ꯉꯁꯥꯏ ꯀꯣꯐꯤ ꯂꯩꯕ ꯆꯠꯄꯗ ꯗꯥ ꯔꯥꯍꯨꯜꯗꯣ ꯊꯦꯡꯅꯔꯛꯑꯦ꯫ ꯃꯥꯗꯤ ꯁꯤꯗ ꯄꯨꯟꯕꯖꯥꯠꯅꯤ꯫ ꯂꯝꯒ ꯂꯥꯞꯄꯅꯤꯅ ꯌꯨꯝꯁꯤꯗ ꯁꯥꯔꯦ ꯍꯥꯏ꯫ ꯃꯥꯒꯤꯗ ꯂꯥꯛꯀꯦ ꯍꯥꯏꯗꯣꯛꯑꯝꯃꯦ꯫ ꯃꯥꯗꯤ ꯄꯨꯔꯥ ꯐꯦꯃꯤꯂꯤ ꯂꯩꯔꯦ ꯍꯥꯏꯗꯅ ꯉꯁꯥꯏꯗꯩ ꯂꯥꯛꯑꯣꯅ ꯀꯣꯜꯁꯦ ꯌꯥꯗ꯭ꯔꯕꯅꯦ꯫" ꯑꯌꯤꯡꯕꯤꯅ, "ꯏ, ꯃꯤꯒꯤ ꯌꯨꯝꯗꯨꯗ ꯅꯨꯡꯉꯥꯏꯒꯗ꯭ꯔꯥꯅꯦ?" ꯁꯨꯟꯗꯔꯅ, "ꯍꯩ ꯑꯌꯤꯡꯕꯤ ꯍꯥꯏꯕꯤ ꯋꯥꯈꯜꯗꯣ ꯏꯪꯃꯟꯈ꯭ꯔꯦꯅꯦ꯫ ꯁꯦ ꯁꯦ, ꯁꯤꯒꯤ ꯋꯤꯟꯗꯣꯗ ꯎꯔꯤꯕ ꯕꯤꯜꯗꯤꯡꯁꯤꯅꯤ꯫ ꯃꯥꯅꯗꯤ ꯄꯨꯂꯞ ꯇꯨꯝ ꯂꯩꯌꯨ ꯂꯥꯛꯑꯣ ꯍꯥꯏꯕ꯫" ꯁꯨꯟꯗꯔꯅ, "ꯍꯩ ꯑꯌꯤꯡꯕꯤ ꯍꯥꯏꯕꯤ ꯋꯥꯈꯜꯗꯣ ꯏꯪꯃꯟꯈ꯭ꯔꯦꯅꯦ꯫ ꯁꯦ ꯁꯦ, ꯁꯤꯒꯤ ꯋꯤꯟꯗꯣꯁꯤꯗ ꯎꯔꯤꯕ ꯕꯤꯜꯗꯤꯡꯁꯤꯅꯤ꯫ ꯃꯥꯅꯗꯤ ꯄꯨꯂꯞ ꯇꯨꯝ ꯂꯩꯌꯨ ꯂꯥꯛꯑꯣ ꯍꯥꯏꯕꯅꯤ꯫" ꯏꯆꯟꯊꯣꯏꯅ, "ꯗꯦꯗꯤ, ꯑꯗꯨꯗꯤ ꯄ꯭ꯔꯤꯇꯤꯁꯨ ꯂꯩꯔꯝꯅꯤꯀꯣ?" ꯁꯨꯟꯗꯔꯅ, "ꯋꯥꯏ ꯅꯣꯠ? ꯂꯩ ꯂꯩ꯫ ꯏꯆꯥ ꯇꯣꯝꯕꯤꯁꯨ ꯌꯥꯎꯅ ꯆꯠꯇꯧꯅꯦ꯫ ꯅꯪꯒꯤ ꯐ꯭ꯔꯦꯟ ꯄ꯭ꯔꯤꯇꯤꯁꯨ ꯂꯩ꯫" ꯁꯨꯟꯗꯔꯅ, "ꯐꯔꯦ, ꯏꯆꯥ ꯑꯅꯤꯒ ꯆꯠꯂꯒꯦꯀꯣ, ꯅꯣꯏ ꯑꯍꯨꯝ ꯂꯩꯍꯧꯔꯣ꯫" ꯑꯕꯤꯗꯨ ꯏꯌꯥ ꯌꯥꯗꯅ ꯅꯝꯗꯅ ꯆꯠꯂꯦ꯫ ꯃꯥ ꯇꯟꯕꯅꯗꯤ ꯂꯣꯏꯔꯕꯅꯤ꯫ ꯑꯁꯨꯝꯅ ꯁꯨꯟꯗꯔ, ꯑꯕꯤ, ꯏꯆꯟꯊꯣꯏ ꯆꯠꯈ꯭ꯔꯦ꯫ ꯑꯁꯨꯝꯅ ꯑꯍꯤꯡ ꯑꯗꯨ ꯍꯧꯈ꯭ꯔꯦ꯫ ꯅꯦꯛꯁ ꯃꯣꯔꯅꯤꯡꯅꯤ꯫ ꯑꯕꯤ ꯌꯥꯍꯧꯕꯒ ꯀꯅꯥꯝꯇꯁꯨ ꯍꯥꯏꯔꯝꯗꯕꯤ ꯍꯣꯁꯄꯤꯇꯥꯜ ꯇꯥꯟꯅ ꯂꯥꯛꯇꯨꯅ ꯁꯨꯔꯒꯤ ꯃꯅꯥꯛꯇ ꯐꯝꯃꯤ꯫ ꯁꯣꯃꯤꯒ ꯑꯌꯤꯡꯕꯤꯒꯗꯤ ꯋꯥꯁꯔꯨꯝꯗ ꯆꯠꯈꯤꯕ ꯃꯇꯝꯅꯤ꯫ ꯏꯅꯨꯡꯉꯥꯟꯕꯤꯗꯨ ꯍꯥꯏꯐꯦꯠ ꯃꯃꯤꯠ ꯁꯤꯡꯗꯨꯅ ꯍꯧꯒꯠꯂꯛꯏ꯫ ꯑꯕꯤ ꯂꯩꯔꯝꯕꯗꯨ ꯎꯕꯗ ꯈꯪꯂꯥꯎ ꯂꯥꯎꯏ꯫ ꯁꯨꯔꯁꯨ ꯈꯪꯗꯨꯅ ꯃꯤꯀꯞ ꯊꯣꯛꯂꯛꯏ꯫ ꯏꯅꯨꯡꯉꯥꯟꯕꯤꯅ, "ꯍꯦ, ꯅꯪꯀꯣ, ꯅꯪ ꯁꯤꯗ ꯌꯥꯝ ꯂꯩꯅꯤꯡꯕ꯭ꯔꯣ ꯅꯪ, ꯍꯥ? ꯈꯔ ꯂꯦꯝꯁꯤꯀꯣ꯫" ꯌꯥꯝ ꯁꯥꯎꯅ ꯍꯥꯏꯔꯛꯏ꯫ ꯑꯕꯤ ꯏꯅꯨꯡꯒꯤ ꯃꯇꯧꯗꯨꯗ ꯅꯣꯛꯆꯩ꯫ ꯁꯨꯔꯅ, "ꯀꯩꯅꯣ ꯌꯥꯍꯧꯕꯒ ꯇꯧꯔꯝꯃꯤꯁꯤꯅ?" ꯏꯅꯨꯡꯉꯥꯟꯕꯤꯅ, "ꯍꯣ, ꯑꯕꯤꯁꯦ ꯑꯩꯒꯤ ꯈꯨꯠꯇ ꯁꯤꯔꯅꯤ꯫ ꯍꯣ, ꯅꯪꯁꯦ ꯃꯥꯒꯤ ꯗꯥꯔꯂꯤꯡ ꯑꯟꯖꯨ ꯑꯣꯏꯅ ꯎꯔꯕ ꯈꯪꯗꯦ, ꯑꯗꯨꯝ ꯁꯨꯔꯨ ꯁꯨꯔꯨ ꯅꯩꯗꯨꯅ ꯂꯩ꯫" ꯑꯕꯤꯅ, "ꯌꯥꯔꯦ ꯏꯅꯨꯡꯉꯥꯟꯕꯤ, ꯑꯃꯨꯛ ꯍꯧꯔꯛꯑꯕꯣ?" ꯏꯅꯨꯡꯉꯥꯟꯕꯤꯅ, "ꯍꯣ, ꯌꯥꯔꯦ ꯌꯥꯔꯦ, ꯊꯃꯣꯏꯗ ꯅꯣꯛꯆꯩꯗꯣ ꯂꯣꯏ ꯈꯪꯉꯦ ꯏꯕꯨꯡꯉꯣ꯫" ꯑꯕꯤꯒ ꯏꯅꯨꯡꯉꯥꯟꯕꯤꯒ ꯈꯣꯟ ꯋꯥꯡꯈꯠꯅꯔꯛꯏ꯫ ꯁꯨꯔ ꯑꯅꯤꯒꯤ ꯃꯇꯧꯗꯨ ꯌꯦꯡꯗꯨꯅ ꯅꯣꯛꯂꯤ, ꯀꯩꯝ ꯍꯥꯏꯗꯦ꯫ ꯁꯣꯃꯤ ꯔꯨꯝꯗꯨꯗ ꯁꯠ ꯆꯪꯂꯛꯏ꯫ ꯂꯥꯡꯅꯔꯝꯕ ꯎꯕꯗ ꯁꯣꯃꯤꯅ, "ꯑꯣ, ꯍꯧꯔꯛꯑꯕ ꯑꯌꯨꯛꯁꯤꯗ ꯅꯣꯏ ꯑꯅꯤꯒꯤ ꯃꯔꯩꯗꯣ?" ꯁꯨꯔ ꯎꯕꯗ ꯁꯣꯃꯤ ꯍꯥꯏꯔꯛꯏ, "ꯁꯨꯔ, ꯃꯃꯥꯅ ꯕ꯭ꯔꯦꯛꯐꯥꯁ ꯄꯨꯔꯛꯑꯅꯤ, ꯕ꯭ꯔꯁ ꯇꯧꯁꯤꯔꯥ?" ꯁꯨꯔ ꯋꯥꯍꯩꯗꯨ ꯇꯥꯕꯗ ꯅꯣꯛꯆꯩ꯫ ꯏꯅꯨꯡꯉꯥꯟꯕꯤꯅ, "ꯁꯨꯔ, ꯑꯩꯁꯨ ꯇꯧꯗ꯭ꯔꯤꯌꯦ, ꯄꯨꯟꯅ ꯇꯧꯃꯤꯟꯅꯔꯨꯔꯁꯦ꯫" ꯑꯕꯤꯅ, "ꯁꯨꯔ, ꯅꯪ ꯈꯣꯡꯗꯣ ꯆꯠꯄ ꯅꯨꯡꯉꯥꯏꯗꯧ ꯃꯥꯟꯗꯦ, ꯑꯩ ꯁꯝꯕꯤꯒꯦ꯫" ꯏꯅꯨꯡꯉꯥꯟꯕꯤ ꯑꯕꯤꯗ ꯃꯃꯤꯠ ꯐꯩꯖꯩ ꯌꯦꯡꯗꯨꯅ ꯍꯥꯏꯔꯛꯏ, "ꯇꯨ, ꯑꯩꯅ ꯍꯥꯏꯗ꯭ꯔꯥ, ꯌꯥꯎꯖꯅꯤꯡꯈ꯭ꯔ ꯄꯣꯠꯅꯤ꯫" ꯑꯁꯨꯝꯅ ꯂꯥꯡꯅꯔꯤꯉꯩ ꯑꯟꯖꯨ ꯆꯪꯂꯛꯏ, ꯐ꯭ꯂꯥꯛꯁ ꯑꯅꯤ ꯄꯥꯏꯗꯨꯅ ꯆꯥꯅꯕ ꯈꯔꯒ꯫ ꯑꯟꯖꯨꯅ, "ꯒꯨꯗ ꯃꯣꯔꯅꯤꯡ ꯃꯌꯥꯝ, ꯕ꯭ꯔꯦꯛꯐꯥꯁ ꯄꯨꯖꯔꯛꯏꯌꯦ꯫" ꯏꯅꯨꯡꯉꯥꯟꯕꯤꯅ ꯌꯥꯝ ꯍꯥꯎꯇꯕ ꯃꯤꯠꯌꯦꯡ ꯑꯃ ꯌꯦꯡꯉꯤ꯫ ꯀꯅꯥꯝꯇ ꯔꯦꯁꯄꯣꯟꯁ ꯄꯤꯗꯕꯗꯨꯗ ꯑꯕꯤꯅ ꯅꯨꯡꯉꯥꯏꯇ꯭ꯔꯗꯨꯅ ꯃꯣꯔꯅꯤꯡ ꯍꯥꯏꯔꯒ ꯐ꯭ꯂꯥꯛꯁꯇꯨ ꯂꯥꯝꯗꯨꯅ ꯆꯥ ꯍꯩꯒꯦ ꯇꯧꯏ꯫ ꯑꯟꯖꯨꯅ, "ꯗꯥ ꯑꯕꯤ, ꯑꯗꯨꯗꯤ ꯆꯥꯅꯦ꯫ ꯗꯗꯥ ꯑꯅꯤꯒꯤꯗꯤ ꯁ꯭ꯄꯤꯁꯦꯜ ꯐꯦꯚꯔꯥꯏꯠ ꯀꯣꯐꯤ ꯄꯨꯔꯛꯏꯌꯦ꯫" ꯏꯅꯨꯡꯉꯥꯟꯕꯤꯅ, "ꯚꯥꯏ, ꯑꯩꯗꯤ ꯆꯥꯁꯦ ꯌꯨꯝꯗꯒꯤ ꯑꯣꯏꯅ ꯄꯨꯔꯛꯑꯣ ꯍꯥꯏꯈ꯭ꯔꯒꯦ꯫" ꯌꯥꯝ ꯁꯥꯎꯅ꯫ ꯑꯟꯖꯨ ꯀꯔꯤꯁꯨ ꯇꯥꯗꯅ ꯀꯣꯐꯤ ꯑꯅꯤ ꯍꯩꯕ ꯍꯧꯔꯛꯏ꯫ ꯁꯨꯔ, "ꯑꯟꯖꯨ, ꯑꯩꯗꯤ ꯍꯧꯒꯠꯇ ꯉꯥꯏꯔꯤꯌꯦ, ꯍꯩꯈꯤꯅꯣ꯫" ꯑꯕꯤꯗꯣ ꯊꯛꯀꯦꯅ ꯀꯣꯐꯤꯗꯨ ꯄꯥꯏꯈꯠꯂꯨꯔꯕꯅꯤ꯫ ꯑꯗꯨ ꯇꯥꯕꯗ, "ꯎꯁ, ꯑꯗꯨꯗꯤ ꯑꯩꯁꯨ ꯍꯣꯔꯦꯟ ꯄꯨꯟꯅ ꯊꯛꯑꯒꯦ꯫" ꯃꯁꯤ ꯍꯥꯏꯔꯒ ꯁꯠ ꯁꯠ ꯂꯥꯎꯅ ꯀꯣꯐꯤꯗꯣ ꯇꯝꯂꯛꯄꯅꯤ꯫ ꯁꯣꯏꯗꯨꯅ ꯃꯥꯒꯤ ꯐꯨꯔꯤꯠꯇꯨꯗ ꯈꯔ ꯆꯣꯡꯉꯤ꯫ ꯑꯟꯖꯨꯅ ꯃꯥꯒꯤ ꯍꯦꯡꯀꯤ ꯑꯗꯨ ꯄꯨꯊꯣꯛꯇꯨꯅ ꯇꯩꯊꯣꯛꯄꯤ꯫ ꯑꯕꯤꯅ, "ꯑꯦ, ꯌꯥꯔꯅꯤꯌꯦ꯫" ꯁꯣꯃꯤ ꯇꯁꯦꯡꯅ ꯁꯥꯎꯅꯤꯡꯕꯅꯗꯤ ꯂꯣꯏꯔꯕꯅꯤ, ꯑꯗꯨꯕꯨ ꯎꯠꯊꯣꯛꯇꯦ꯫ ꯏꯅꯨꯡꯉꯥꯟꯕꯤꯅ, "ꯑꯩꯗꯤ ꯍꯣꯁꯄꯤꯇꯥꯜꯁꯦ ꯑꯅꯥꯕꯒꯤ ꯂꯥꯛꯄꯅꯦ, ꯔꯣꯃꯥꯟꯇꯤꯛ ꯐꯤꯜꯝꯒꯤ ꯅꯠꯇꯕ꯭ꯔꯥꯅ ꯈꯜꯂꯦꯕꯣ꯫" ꯑꯟꯖꯨ ꯃꯃꯤꯠꯇꯨꯅ ꯏꯅꯨꯡꯉꯥꯟꯕꯤꯗ ꯍꯥꯏꯐꯦꯠ ꯌꯦꯡꯉꯤ, ꯑꯗꯨꯒ ꯑꯕꯤꯗ ꯑꯣꯟꯁꯤꯟꯗꯨꯅ ꯍꯥꯏꯔꯛꯏ, "ꯗꯥ ꯑꯕꯤ, ꯔꯨꯝꯁꯦ ꯌꯥꯝ ꯁꯥꯏꯌꯦ꯫ ꯑꯦꯁꯤꯒ ꯊꯥꯗ꯭ꯔꯗꯤ ꯁꯥꯃꯟꯗꯅ ꯃꯩꯒ ꯆꯥꯛꯂꯛꯇꯧ ꯃꯥꯜꯂꯦ꯫" ꯏꯅꯨꯡꯉꯥꯟꯕꯤ ꯇꯥꯕꯗ ꯁꯥꯎꯅ ꯍꯧꯒꯠꯂꯛꯏ, ꯑꯗꯨꯒ ꯑꯟꯖꯨꯒꯤ ꯃꯅꯥꯛ ꯇꯝꯅ,